ꯇꯩꯃꯨꯀꯔ꯫ ꯊꯦꯡꯂꯕ ꯑꯍꯤꯡꯁꯤꯗ ꯍꯥꯏꯔꯗꯤ ꯊꯦꯡꯈ꯭ꯔꯕ ꯅꯨꯃꯤꯠꯁꯦ꯫ ꯗꯣ, ꯗꯣ, ꯔꯤ, ꯅꯤ, ꯁꯤ, ꯐꯥ꯫ ꯍꯥꯏ ꯃꯌꯥꯝ꯫ ꯍꯥꯏ ꯃꯌꯥꯝ꯫ ꯃꯌꯥꯝ, ꯉꯁꯤꯗꯤ ꯕꯣꯅꯦꯝꯁꯤ ꯏꯁꯩ ꯇꯝꯕꯤꯒꯦꯕꯀꯣ꯫ ꯃꯥꯁꯨ ꯏꯁꯩ ꯍꯩꯍꯧꯅꯕ꯫ ꯑꯗꯨꯒ ꯑꯩꯈꯣꯏꯒ ꯆꯠꯃꯤꯟꯅꯔꯀꯥꯟꯗ ꯏꯁꯩꯁꯦ ꯐꯖ ꯐꯖꯅ ꯁꯛꯅꯤꯡꯉꯥꯏ, ꯐ꯭ꯂꯦꯠ ꯆꯠꯇꯅꯕꯀꯣ꯫ ꯑꯁꯤꯁꯦ ꯕꯣꯅꯦꯝꯗ ꯍꯥꯟꯅ ꯇꯝꯈꯤꯒꯦ꯫ ꯇꯝꯍꯟꯒꯦ꯫ ꯕꯣꯅꯦꯝ, ꯏꯁꯩ ꯇꯝꯕꯁꯦ ꯌꯥꯝ ꯂꯥꯏꯕꯅꯦꯕꯀꯣ꯫ ꯁꯨꯃꯥꯏꯅ ꯇꯧꯕꯅꯤ, ꯗꯣ ꯔꯦ ꯃꯤ ꯐꯥ ꯍꯥꯟꯅ ꯐꯥꯒꯗꯧꯕꯅꯤꯅꯀꯣ꯫ ꯗꯣ ꯔꯤ ꯐꯥ꯫ ꯑꯗꯣ ꯗꯣ ꯔꯦ ꯃꯤ ꯐꯥꯁꯤ ꯅꯪ ꯐꯥꯔꯕꯣ? ꯑꯝꯇ ꯗꯣ ꯔꯦ ꯃꯤ ꯐꯤ꯫ ꯁꯦ, ꯐꯖꯅ ꯐꯖꯅ ꯑꯝꯇ ꯍꯥꯏꯈꯣꯁꯦ꯫ ꯗꯣ ꯔꯦ ꯃꯤ ꯐꯥꯗꯣ꯫ ꯗꯣ ꯔꯦ ꯃꯤ ꯐꯥ꯫ ꯁꯨꯃꯥꯏ ꯁꯨꯝ ꯂꯩꯔꯗꯤ ꯀꯃꯥꯏ ꯌꯥꯗꯣꯏꯅꯣ? ꯑꯩ ꯍꯩꯇꯦ꯫ ꯑꯁꯦ ꯍꯥꯏꯌꯣꯕ꯫ ꯗꯣ ꯔꯦ ꯃꯤ ꯐꯥ ꯁꯣ ꯂꯥ ꯇꯤ ꯗꯣ꯫ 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 ꯗꯣ ꯔꯤ꯫ ꯅ, ꯑꯩꯅ ꯍꯥꯏꯕꯗ ꯌꯥꯎꯁꯦ꯫ ꯗꯣ ꯔꯤ ꯐꯤ ꯐꯥ꯫ ꯍꯥꯏꯕꯗ ꯏꯟꯗꯦ ꯃꯁꯤ, ꯒꯤꯇꯔꯁꯤꯅ ꯅꯄꯥꯗꯤ꯫ ꯑꯁꯤꯅ ꯗꯣ꯫ ꯁꯦ, ꯗꯣ, ꯗꯣ, ꯔꯦ, ꯔꯦ, ꯃꯤ, ꯃꯤ, ꯐꯥ, ꯐꯥ, ꯁꯣ, ꯁꯣ, ꯂꯥ, ꯂꯥ, ꯇꯤ, ꯇꯤ, ꯗꯣ꯫ ꯗꯣ꯫ ꯇꯧꯔꯣ ꯅꯪ꯫ ꯗꯣ ꯔꯤ ꯁꯤ꯫ ꯑꯩ ꯍꯩꯇ꯭ꯔꯦ꯫ ꯗꯣ, ꯗꯣ, ꯔꯦ, ꯔꯦ, ꯃꯤ, ꯃꯤ, ꯐꯥ, ꯐꯥ, ꯁꯣ꯫ ꯁꯣ꯫ ꯌꯥꯔꯦ, ꯌꯥꯔꯦ, ꯁꯣ ꯈꯛꯇꯪ ꯑꯣꯏꯅ ꯇꯧꯈꯤꯁꯦ꯫ ꯑꯗꯨ ꯁꯣ, ꯗꯣ, ꯗꯣ꯫ ꯗꯣ, ꯔꯦ, ꯔꯤ, ꯗꯣ, ꯔꯦ, ꯃꯤ, ꯐꯥ, ꯁꯣ, ꯂꯥ, ꯅꯤ, ꯇꯣ꯫ ꯁꯤꯗꯤ ꯑꯉꯥꯡ ꯂꯥꯏꯔꯤꯛ ꯇꯥꯛꯄꯗꯧꯅ ꯇꯧꯔꯁꯤꯔꯥ ꯈꯪꯗꯦ꯫ ꯅꯪ ꯃꯈꯥ ꯀꯨꯝꯅꯤꯡꯕ꯭ꯔꯥ? ꯌꯦꯡꯉꯁꯦ꯫ ꯅꯪ ꯏꯁꯩ ꯍꯩꯅꯤꯡꯕ ꯍꯩꯅꯤꯡꯗꯕ ꯍꯥꯏꯔꯣ꯫ ꯏꯁꯩ ꯁꯛꯏꯁꯦ꯫ ꯑꯁꯤꯗꯤ ꯐꯥꯔꯣꯏꯕꯀꯣ꯫ ꯐꯥꯗꯤ ꯐꯥꯔꯣꯏꯕꯀꯣ꯫ ꯑꯗꯨ ꯑꯣꯏꯔꯁꯨ ꯇ꯭ꯋꯤꯟꯗꯣ꯫ ꯗꯣ ꯔꯦ, ꯑꯩꯈꯣꯏꯁꯨ ꯁꯨꯃꯥꯏꯅ ꯍꯩꯔꯛꯏ ꯉꯥꯛꯇ꯫ ꯅꯣꯏ, ꯑꯩꯈꯣꯏ ꯏꯌꯥꯝꯕ ꯀꯣꯏꯟꯁꯟꯗꯣ, ꯃꯥꯁꯨ ꯁꯤ ꯇꯝꯃꯒ ꯍꯩꯔꯛꯄꯅꯦꯕ꯫ ꯁꯤ ꯍꯩꯇ꯭ꯔꯗꯤꯅꯦ, ꯁꯤ ꯍꯩꯇ꯭ꯔꯗꯤ ꯁꯨꯛꯍꯩ ꯍꯩꯔꯣꯏ꯫ ꯗꯣ, ꯔꯤ, ꯅꯤ꯫ ꯐꯥ꯫ ꯗꯣ, ꯔꯦ, ꯁꯤ, ꯐꯤ, ꯐꯥ꯫ ꯀꯩꯅꯣ ꯑꯩ ꯀꯥꯎꯔꯦ꯫ ꯗꯣ, ꯗꯣ, ꯔꯦ, ꯃꯤ, ꯐꯥ, ꯁꯣ, ꯂꯥ, ꯇꯤ, ꯗꯣ꯫ ꯑꯃ ꯍꯥꯏꯔꯣ, ꯅꯪ ꯍꯥꯏꯔꯣ꯫ ꯂꯣꯏꯅ ꯍꯥꯏꯈ꯭ꯔꯣꯀꯣ꯫ Ready, one, two, three. ꯗꯣ, ꯔꯦ, ꯃꯤ, ꯐꯥ, ꯁꯣ꯫ ꯆꯩ ꯀꯥꯏ꯫ ꯆꯩ꯫ ꯑꯩ ꯍꯩꯇ꯭ꯔꯦ꯫ ꯑꯗꯨꯁꯦ ꯐꯖꯅ ꯑꯝꯇ ꯍꯥꯏꯌꯣ꯫ ꯁꯣ ꯐꯥꯎ ꯀꯩꯅꯣ ꯇꯧꯁꯦꯕꯀꯣ꯫ ꯗꯣ, ꯔꯦ, ꯃꯤ, ꯐꯥ, ꯁꯣ, ꯂꯥ, ꯇꯤ, ꯗꯣ꯫ ꯗꯣ ꯍꯥꯏꯕꯗꯤ ꯀꯟꯅ ꯂꯥꯎꯒꯗꯧꯕꯅꯦꯕꯀꯣ꯫ ꯑꯗꯣ ꯑꯩꯈꯣꯏ ꯃꯤ ꯃꯃꯥꯡꯗ ꯍꯣꯔꯦꯟ ꯅꯨꯡ ꯊꯣꯝꯃꯛꯄꯁꯨ ꯌꯥꯏꯕꯀꯣ꯫ ꯂꯥꯎꯔꯔꯣꯏꯁꯦꯕ꯫ ꯌꯥꯝ ꯐꯖꯕꯅꯤꯅ꯫ ꯌꯥꯔꯦꯀꯣ? ꯑꯗꯨꯗꯤ ꯁꯦ, ꯇꯧꯔꯣꯁꯦ꯫ ꯁꯣ ꯐꯥꯎ꯫ ꯗꯣ, ꯔꯦ, ꯃꯤ, ꯐꯥ, ꯁꯣ꯫ ꯌꯥꯔꯦ꯫ ꯑꯗꯨꯗꯤ, ꯑꯗꯨ ꯁꯦ, ꯏꯁꯩ ꯑꯣꯏꯅ ꯁꯛꯑꯁꯦ꯫ ꯌꯥꯔꯔꯣꯏ꯫ ꯀꯣ? ꯌꯥꯔꯣꯏꯕ꯫ ꯏꯁꯩ ꯑꯣꯏꯅ ꯁꯛꯑꯁꯦ꯫ ꯏꯁꯩ ꯁꯛꯁꯦ꯫ ꯀꯨꯝꯀꯗꯩ ꯃꯨꯀꯔꯥ꯫ ꯒꯤꯇꯔꯗꯤ ꯉꯥꯏꯍꯥꯛꯇꯪ ꯊꯝꯃꯣ, ꯊꯝꯃꯣ꯫ ꯁꯦ, ꯁꯦ, ꯁꯛꯑꯣꯁꯦ꯫ ꯑꯩ ꯈꯣꯡꯉꯛꯀꯦ꯫ Ready, one, two, three. ꯀꯨꯝꯈꯇꯩ ꯃꯨꯈꯔ꯫ ꯁꯦ, ꯍꯧꯔꯣ꯫ ꯉꯥꯏꯈꯣ꯫ ꯂꯥꯎ, ꯂꯥꯎ, ꯂꯥꯎ꯫ ꯂꯥꯎ, ꯑꯩ ꯐꯖꯅ ꯊꯥꯖ-, ꯊꯥꯖꯤꯜꯂꯛꯑꯗꯤꯀꯣ꯫ ꯐꯖꯅ ꯈꯤꯡꯕꯤꯒꯦꯕ, ꯂꯥꯎ꯫ ꯐꯥꯒꯤ ꯅꯠꯇꯦ, ꯑꯁꯤ ꯑꯅꯤꯁꯨ ꯑꯩ ꯈꯤꯡꯕ ꯌꯥꯝ ꯍꯩꯌꯦꯕ꯫ ꯑꯃꯗꯤ꯫ ꯁꯦ, ꯐꯝꯃꯣꯁꯦ꯫ ꯁꯩꯁꯛ ꯍꯥꯏꯁꯦ ꯁꯛꯀꯣ꯫ ꯐꯝꯃꯣ, ꯏꯁꯩ ꯐꯖꯅ ꯑꯝꯇ ꯁꯛꯁꯤ ꯂꯥꯎ꯫ ꯏꯁꯩꯅ ꯐꯖꯅ ꯁꯛꯑꯦ꯫ ꯑꯩꯈꯣꯏꯅ ꯒꯤꯇꯔꯅꯗꯤ ꯀ꯭ꯔꯦꯡ, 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 ꯀ꯭ꯔꯦꯡ꯫ ꯅꯦꯠ ꯑꯣꯟ ꯇꯧꯕꯤꯅꯤ꯫ ꯁꯦ, ꯍꯧꯔꯣꯀꯣ꯫ ꯆꯥꯡ ꯈꯗꯦ꯫ ꯀꯝꯕ? ꯑꯩ ꯁꯣ! ꯅꯪ ꯒꯤꯇꯔꯗꯣ ꯑꯩ ꯇꯥꯅꯤꯡꯗ꯭ꯔꯦ꯫ ꯑꯗꯨꯗꯤ ꯗ꯭ꯔꯝ ꯑꯣꯏꯅ ꯊꯤꯜꯂꯒꯦꯁꯦ꯫ ꯁꯦ꯫ ꯋꯥꯟ, ꯇꯨ, ꯊ꯭ꯔꯤ꯫ ꯀꯩ ꯃꯅꯦ ꯗꯤꯀꯣꯝ ꯔꯥꯍꯤ ꯍꯣꯔꯥ꯫ ꯊꯦꯡꯂꯕ ꯑꯍꯤꯡꯁꯤꯗ꯫ ꯊꯦꯡꯂꯕ ꯑꯍꯤꯡꯁꯤꯗ꯫ ꯊꯦꯡꯂꯕ ꯑꯍꯤꯡꯁꯤꯗ꯫ ꯒꯤꯇꯔ ꯇꯨꯃꯤꯟꯅ ꯂꯩꯌꯣ꯫ ꯊꯦꯡꯂꯕ ꯑꯍꯤꯡꯁꯤꯗ, ꯆꯤꯛꯂꯕ ꯃꯐꯝꯁꯤꯗ, ꯉꯥꯏ ꯑꯩꯅ ꯅꯨꯡꯁꯤꯕꯤ꯫ ꯑꯗꯨꯗꯤ ꯇꯣꯛꯑꯣ꯫ ꯁꯦ, ꯁꯛꯈ꯭ꯔꯣ ꯁꯦ꯫ ꯒꯤꯇꯔ ꯑꯁꯤꯗ ꯊꯝꯃꯣ꯫ ꯊꯝꯃꯒꯦ, ꯁꯤꯗ ꯊꯝꯃꯒꯦ꯫ ꯅꯪ ꯇꯥꯁꯤꯜꯂꯗꯤ ꯇꯥꯁꯤꯜꯂꯨ꯫ ꯊꯦꯡꯂꯕ ꯑꯍꯤꯡꯁꯤꯗ꯫ ꯅꯪꯁꯨ ꯃꯊꯪꯗ꯫ ꯑꯁꯤ ꯇꯣ ꯏꯁꯩ ꯁꯛꯄꯁꯦ ꯁꯨꯃꯥꯏꯅ ꯁꯛꯑꯣꯕꯀꯣ꯫ ꯗꯣ ꯔꯦ ꯃꯤ ꯐꯥ ꯐꯥꯔꯅꯤꯅ ꯅꯪ ꯏꯁꯩ ꯁꯛꯄꯗ ꯌꯥꯝ ꯂꯥꯏꯒꯅꯦꯕꯀꯣ꯫ ꯅꯠꯇꯦ꯫ ꯑꯩꯅ ꯊꯦꯡꯂꯕ ꯑꯍꯤꯡꯁꯤꯗ ꯍꯥꯏꯔꯗꯤꯀꯣ, ꯅꯦꯛꯁꯇ ꯊꯦꯡꯂꯕ ꯑꯍꯤꯡꯁꯤꯗ ꯆꯤꯛꯂꯕ, ꯅꯪ ꯍꯧꯕ꯫ ꯁꯨꯃꯥꯏꯅ ꯇꯧꯁꯦ ꯑꯗꯨꯗꯤ, ꯗꯣ ꯔꯦ ꯃꯤ ꯐꯥꯁꯨ ꯇꯞ ꯇꯞꯅ ꯁꯨꯃꯥꯏꯅ ꯇꯧꯔꯒ ꯕꯣꯅꯦꯝꯁꯦ ꯐꯥꯍꯜꯂꯒꯦꯕꯀꯣ ꯃꯌꯥꯝ꯫ ꯏꯁꯩ, ꯃꯥꯁꯨ ꯏꯁꯩ ꯍꯩꯍꯜꯂꯒꯦ꯫ ꯑꯩꯈꯣꯏ ꯏꯌꯥꯝꯕ ꯀꯣꯌꯦꯝꯁꯟꯅ ꯁꯨꯃꯥꯏꯅ, ꯑꯩꯁꯨ ꯌꯥꯝ ꯍꯩꯕ ꯅꯠꯇꯦꯕꯀꯣ, ꯏꯌꯥꯝꯕ ꯀꯣꯌꯦꯝꯁꯟ, ꯑꯩꯈꯣꯏ ꯁꯨꯃꯥꯏꯅ ꯄꯨꯟꯅ ꯁꯛꯃꯤꯟꯅꯅꯤꯡꯉꯥꯏ, ꯐ꯭ꯂꯦꯠ ꯆꯠꯇꯅꯕ ꯍꯌꯦꯡ ꯁꯨꯃꯥꯏꯅ ꯗꯣ ꯔꯦ ꯃꯤ ꯐꯥꯁꯦ ꯑꯗꯨꯝ ꯇꯞ ꯇꯞꯅ ꯁꯛꯍꯜꯂꯒꯦꯕ, ꯇꯝꯍꯜꯂꯒꯦꯕꯀꯣ꯫ ꯑꯗꯣ ꯉꯁꯤꯒꯤꯁꯦ ꯇ꯭ꯔꯥꯟꯁꯂꯦꯠ ꯑꯣꯏꯅ ꯇꯧꯔꯁꯦ, ꯏꯁꯩ ꯇ꯭ꯔꯥꯟꯁꯂꯦꯠ꯫ ꯀꯔꯤꯔꯣ ꯒꯤꯇꯔꯔꯣ ꯑꯁꯤꯗ? ꯏꯁꯩ ꯇ꯭ꯔꯥꯟꯁꯂꯦꯁꯟ ꯑꯣꯏꯅ ꯇꯧꯔꯁꯦꯕꯀꯣ꯫ ꯅꯪꯅ ꯄꯥꯝꯖꯕ ꯊꯦꯡꯂꯕ ꯑꯍꯤꯡꯁꯤꯗ ꯍꯥꯏꯕꯁꯦ ꯑꯝꯇ ꯁꯛꯂꯛꯑꯣꯁꯦ꯫ ꯑꯥꯔꯊ ꯍꯟꯗꯣꯛꯄꯤꯒꯦ꯫ ꯍꯣꯏ, ꯃꯥꯅ ꯑꯥꯔꯊ ꯍꯟꯗꯣꯏꯅꯦꯕꯀꯣ, ꯕꯣꯅꯦꯝꯅ꯫ ꯊꯦꯡꯂꯕ ꯑꯍꯤꯡꯁꯤꯗ ꯍꯥꯏꯕꯗꯤꯀꯣ, ꯊꯦꯡꯈ꯭ꯔꯕ ꯅꯨꯃꯤꯠꯁꯦ꯫ ꯊꯦꯡꯈ꯭ꯔꯕ ꯅꯨꯃꯤꯠ ꯍꯥꯏꯕꯅꯦꯕꯀꯣ꯫ ꯐꯩ꯫ ꯑꯁ, ꯌꯥꯝ ꯅꯨꯡꯁꯤꯗꯧ ꯃꯥꯜꯂꯦ ꯃꯥ, ꯕꯣꯅꯦꯝ꯫ ꯑꯁꯤ ꯊꯦꯡꯂꯕ ꯑꯍꯤꯡꯁꯤꯗꯒꯤ ꯑꯁꯤꯒꯤ ꯏꯁꯩꯁꯦ, ꯃꯌꯦꯛꯁꯦ ꯌꯥꯝꯅ ꯐꯖꯕꯅꯦꯕꯀꯣ꯫ ꯑꯗꯣ ꯕꯣꯅꯦꯝꯅ ꯍꯟꯗꯣꯔꯛꯑꯅꯦꯕꯀꯣ, ꯃꯌꯥꯝ ꯃꯅꯤꯄꯨꯔꯤ ꯈꯪꯗꯕ, ꯑꯩꯈꯣꯏ ꯇ꯭ꯔꯥꯏꯕꯇꯁꯨ ꯃꯅꯤꯄꯨꯔꯤ ꯈꯪꯗꯕ ꯃꯌꯥꯝ ꯌꯥꯎꯔꯝꯒꯅꯦꯕꯀꯣ꯫ ꯌꯥꯝꯅ ꯐꯥꯎꯕ ꯏꯁꯩ ꯑꯃꯈꯛꯅꯤ꯫ ꯑꯗꯣ ꯈꯪꯕ ꯃꯤꯁꯤꯡꯁꯨ ꯐꯖꯅ ꯈꯪꯍꯧꯔꯣ ꯃꯥꯒꯤ ꯑꯦꯛꯁꯄ꯭ꯂꯦꯅꯦꯁꯟꯁꯦ꯫ ꯕꯣꯅꯦꯝꯅ ꯑꯩꯁꯨ ꯈꯪꯗꯕ ꯕꯣꯅꯦꯝꯅ ꯌꯥꯎꯋꯦ꯫ ꯑꯥꯔꯊ ꯍꯟꯗꯣꯏꯁꯦ ꯌꯥꯝꯅ ꯂꯨꯕꯅꯦꯀꯣ, ꯌꯥꯝꯅ ꯀꯨꯞꯅ ꯑꯥꯔꯊ ꯍꯜꯂꯛꯑꯅꯤꯁꯦ, ꯇꯧꯔꯁꯦ꯫ ꯑꯥꯔꯊ ꯍꯟꯕ꯭ꯔꯥ? ꯃꯥꯅ ꯍꯨꯔꯥꯟꯗꯣꯔꯦ꯫ ꯁꯦ, ꯇꯧꯔꯁꯦ꯫ ꯊꯦꯡꯂꯕ ꯑꯍꯤꯡꯁꯤꯗ ꯑꯩꯁꯨ ꯍꯥꯏꯕꯗꯣ꯫ ꯐꯖꯅ ꯇꯥꯔꯒꯦꯕꯀꯣ, ꯃꯃꯤꯡ꯫ ꯊꯦꯡꯂꯕ ꯑꯍꯤꯡꯁꯤꯗ ꯍꯥꯏꯔꯗꯤ ꯊꯦꯡꯈ꯭ꯔꯕ ꯅꯨꯃꯤꯠꯁꯦ꯫ ꯊꯦꯡꯈ꯭ꯔꯕ ꯅꯨꯃꯤꯠ꯫ ꯐꯩ, ꯐꯖꯩꯅꯦ꯫ ꯊꯦꯡꯈ꯭ꯔꯕ ꯅꯨꯃꯤꯠ꯫ ꯇꯧꯔꯣ, ꯅꯦꯛꯁ꯫ ꯑꯗꯨꯒ ꯆꯤꯛꯂꯕ ꯃꯐꯝꯁꯤꯗ, ꯆꯤꯛꯂꯕꯁꯦ ꯃꯤ ꯑꯃꯠꯇꯁꯨ ꯂꯥꯛꯇꯕ, ꯆꯤꯛꯈ꯭ꯔꯕ ꯃꯇꯝꯗ ꯂꯩ ꯍꯥꯏꯕ꯫ ꯃꯊꯟꯇ ꯂꯩꯕ? ꯃꯊꯟꯇ꯫ ꯃꯊꯟꯇꯒꯤ, ꯑꯣ, ꯍꯣꯏ, ꯃꯦꯛꯁ ꯇꯧꯔꯁꯤ꯫ ꯌꯥꯝ ꯐꯖꯩ꯫ ꯈ꯭ꯋꯥꯏꯗꯒꯤ ꯆꯤꯛꯄ ꯃꯐꯝꯗꯨꯗ ꯃꯥ ꯃꯊꯟꯇ ꯂꯩꯌꯦ ꯍꯥꯏꯌꯦ꯫ ꯀꯅꯥꯅꯣ? ꯆꯤꯛꯂꯕ ꯃꯐꯝꯁꯤꯗ ꯉꯥꯏꯔꯤ, ꯉꯥꯏꯔꯤ, ꯉꯥꯏꯔꯤ ꯍꯥꯏꯕꯁꯦ ꯅꯪꯕꯨ ꯉꯥꯏꯔꯤ ꯍꯥꯏꯕ꯫ ꯉꯥꯏꯔꯤ ꯑꯩꯅ ꯅꯨꯡꯁꯤꯕꯤ, ꯅꯨꯄꯤꯗꯣ ꯃꯥꯅ ꯅꯨꯡꯁꯤꯕ, ꯑꯗꯨ ꯑꯥꯔꯊꯅꯤ꯫ ꯑꯣ, ꯅꯨꯄꯤꯗꯣ ꯃꯥꯅ ꯅꯨꯡꯁꯤꯕ꯫ ꯉꯥꯏꯔꯤ ꯑꯩꯅ ꯅꯨꯡꯁꯤꯕꯤ ꯍꯥꯏꯕꯗꯤ ꯅꯨꯄꯤꯗꯣ ꯃꯥꯅ ꯅꯨꯡꯁꯤꯕ꯫ ꯐꯖꯩꯅꯦ꯫ ꯅꯨꯄꯥꯅ ꯅꯨꯡꯁꯤꯕ ꯍꯥꯏꯔꯒ꯫ ꯑꯣ, ꯅꯨꯄꯥꯅ ꯅꯨꯡꯁꯤꯕ꯫ ꯑꯣ꯫ ꯅꯨꯄꯤꯅ ꯑꯗꯨꯒ ꯉꯁꯤꯗꯤ, ꯉꯁꯤꯒꯤ ꯑꯍꯤꯡꯁꯦ, ꯑꯩ ꯍꯥꯏꯔꯛꯀꯦꯕꯀꯣ꯫ ꯉꯁꯤꯒꯤ ꯑꯍꯤꯡꯁꯦ ꯍꯥꯏꯔꯗꯤꯀꯣ, ꯉꯁꯤꯗꯤ ꯈꯥꯏꯅꯔꯁꯤ ꯍꯥꯏꯔꯤ꯫ ꯑꯣ, ꯉꯁꯤꯒꯤ ꯑꯍꯤꯡꯁꯦ ꯍꯥꯏꯕꯗꯤ ꯉꯁꯤꯒꯤ, ꯑꯩꯁꯨ ꯉꯁꯤꯁꯦ ꯒ꯭ꯌꯥꯟ ꯇꯥꯗꯦ꯫ ꯈꯥꯏꯅꯔꯁꯦ ꯍꯥꯏꯔꯕ? ꯈꯥꯏꯅꯔꯣꯏ꯫ ꯃꯥꯅ, ꯅꯨꯄꯥꯅ ꯅꯨꯡꯁꯤꯕ, ꯅꯨꯄꯤꯅ ꯌꯥꯗꯕ꯫ ꯑꯣ, ꯅꯨꯄꯤꯗꯨꯅ ꯈꯥꯏꯅꯔꯁꯦ ꯍꯥꯏꯔꯛꯏꯔꯣ? ꯈꯪꯗꯦ꯫ ꯉꯁꯤꯒꯤ ꯑꯍꯤꯡꯁꯦ ꯑꯋꯥꯕ ꯋꯥꯔꯤ ꯇꯥꯅ ꯍꯥꯏꯕꯗꯤ ꯀꯩꯅꯣ? ꯆꯤꯟꯈ꯭ꯔꯁꯅꯨ꯫ ꯑꯗꯨꯅ ꯀꯩ? ꯑꯁꯤ ꯂꯩꯕꯥꯛꯇꯣ ꯆꯤꯜꯂꯗꯤ ꯃꯥꯁꯨ ꯁꯤꯔꯅꯤ ꯍꯥꯏꯕ꯫ ꯑꯣ, ꯉꯁꯤꯒꯤ ꯑꯍꯤꯡ ꯑꯋꯥꯕ ꯋꯥꯔꯤ ꯇꯥꯅ ꯍꯥꯏꯕꯗꯤ ꯉꯁꯤꯒꯤ ꯂꯩꯕꯥꯛꯁꯦ ꯆꯤꯟꯈ꯭ꯔꯗꯤ ꯃꯥꯁꯨ ꯑꯗꯨꯝ ꯁꯤꯈ꯭ꯔꯅꯤ ꯍꯥꯏꯕ꯫ ꯌꯥꯝ ꯐꯩ꯫ ꯑꯗꯨꯒ ꯉꯁꯤꯒꯤ ꯑꯍꯤꯡꯁꯦ ꯑꯋꯥꯕ ꯋꯥꯔꯤ ꯇꯥꯅ꯫ ꯇꯥꯅ ꯍꯥꯏꯔꯗꯤ ꯃꯥꯒꯤ ꯋꯥꯔꯤꯁꯦ ꯑꯗꯨꯝꯅ ꯇꯥꯕ꯫ ꯆꯤꯟꯈ꯭ꯔꯁꯅꯨ ꯍꯥꯏꯔꯗꯤ ꯂꯩꯄꯤꯜꯗꯣ꯫ ꯑꯋꯥꯕ ꯋꯥꯔꯤ ꯇꯥꯅ ꯆꯤꯟꯈ꯭ꯔꯁꯅꯨ꯫ ꯍꯥꯏꯌꯣ, ꯍꯥꯏꯈ꯭ꯔꯣ, ꯌꯥꯔꯦ꯫ ꯆꯤꯟꯈ꯭ꯔꯗꯤ ꯆꯤꯟꯈ꯭ꯔꯦꯅ꯫ ꯑꯩꯁꯨ ꯈꯪꯗꯦ꯫ ꯉꯥꯏꯈꯣ꯫ ꯍꯥꯏꯔꯣ, ꯅꯦꯛꯁ꯫ ꯆꯤꯟꯈ꯭ꯔꯁꯅꯨ ꯅꯨꯡꯁꯤꯕꯤ ꯍꯥꯏꯕꯗꯣ꯫ ꯅꯨꯡꯁꯤꯕꯤ ꯍꯥꯏꯔꯗꯤ ꯃꯥꯕꯨꯗꯤ ꯑꯩꯅ ꯅꯨꯡꯁꯤ ꯍꯥꯏꯕ꯫ ꯑꯗꯨꯝ ꯍꯥꯏꯔꯣꯀꯣ, ꯑꯩꯒꯤ ꯅꯨꯄꯤꯗꯣ ꯅꯤꯡꯁꯤꯡꯉꯛꯄ꯭ꯔꯥ ꯌꯦꯡꯒꯦ꯫ ꯅꯤꯡꯁꯤꯡꯕ꯭ꯔꯥ? ꯑꯁꯤꯗ ꯇꯥꯁꯤꯟꯕ꯭ꯔꯥ? ꯁꯦ, ꯁꯦ, ꯇꯧꯔꯣꯁꯦ꯫ ꯑꯩꯒꯤ ꯅꯨꯄꯤꯗꯣ ꯅꯤꯡꯁꯤꯡꯉꯛꯄ꯭ꯔꯥ ꯌꯦꯡꯉꯣ, ꯊꯥꯏꯅꯒꯤ ꯅꯨꯄꯤꯗꯣ꯫ ꯑꯩꯒꯤ ꯊꯋꯥꯏ ꯑꯣꯏꯔꯤꯕꯤ ꯍꯥꯏꯕꯗꯤ? ꯑꯣ, ꯍꯥꯏꯔꯗꯤ ꯑꯩꯒꯤ ꯊꯋꯥꯏ ꯑꯣꯏꯔꯤꯕꯤ ꯍꯥꯏꯔꯗꯤ ꯅꯨꯄꯤꯗꯣ ꯑꯩꯅ ꯃꯔꯤꯡ ꯂꯣꯟꯗ ꯇꯧꯒꯦ꯫ ꯌꯥꯔꯦꯁꯦ꯫ ꯑꯩꯈꯣꯏꯒꯤ ꯏꯌꯥꯝꯕ ꯀꯣꯍꯦꯝꯁꯪꯒꯤ ꯍꯧꯖꯤꯛ ꯍꯤꯠ ꯆꯠꯄ ꯏꯁꯩꯗꯣ, ꯃꯥꯒꯤ ꯏꯁꯩ ꯑꯣꯏꯅ ꯇ꯭ꯔꯥꯟꯁꯂꯦꯠ ꯇꯧꯈ꯭ꯔꯣ ꯃꯩꯇꯩꯂꯣꯟꯗ꯫ ꯑꯩꯈꯣꯏꯗꯤ ꯃꯔꯤꯡꯗꯗꯤ ꯅꯪ ꯈꯪꯉꯤꯗꯅ꯫ ꯑꯗꯣ ꯃꯩꯇꯩꯗ ꯑꯣꯏꯅ ꯑꯦꯛꯁꯄ꯭ꯂꯦꯅꯦꯁꯟꯗꯣ, ꯇ꯭ꯔꯥꯟꯁꯂꯦꯠꯇꯣ ꯍꯟꯕꯤꯈ꯭ꯔꯣꯕꯀꯣ꯫ ꯑꯥꯔꯊ ꯍꯟꯕꯤꯈ꯭ꯔꯣꯕ ꯑꯩꯈꯣꯏꯒꯤ ꯂꯣꯟꯗꯣ ꯃꯩꯇꯩꯂꯣꯟꯗ ꯀꯣ꯫ ꯑꯩ ꯁꯛꯂꯛꯀꯦ, ꯅꯪ ꯑꯥꯔꯊ ꯍꯜꯂꯣꯀꯣ꯫ ꯈꯦꯎꯔꯝ ꯔꯩꯗꯥꯡ ꯅꯤꯗꯨꯏ ꯂꯩꯃꯦ ꯍꯥꯏꯕꯗꯤ ꯀꯩꯅꯣ? ꯑꯗꯨꯗꯤ ꯀꯥꯎꯔꯦ꯫ ꯑꯥꯔꯊ ꯍꯟꯕꯤꯈ꯭ꯔꯣ꯫ ꯑꯥꯔꯊꯗꯤ ꯈꯪꯗꯦ ꯑꯗꯨꯗꯤ꯫ ꯊꯤꯅ ꯀꯟꯇꯪ ꯀꯜꯂꯣ ꯍꯥꯏꯕꯗꯤ? ꯑꯗꯨꯗꯤ ꯀꯩꯅꯣ? ꯀꯜꯂꯣꯂꯦ ꯍꯥꯏꯔꯗꯤ ꯃꯌꯥꯝꯗꯣ ꯃꯌꯥꯝ ꯗꯥꯟꯁ ꯇꯧꯔꯗꯤ ꯅꯨꯡꯉꯥꯏ꯫ ꯅꯨꯡꯉꯥꯏꯕ꯫ ꯑꯣ, ꯃꯌꯥꯝ ꯗꯥꯟꯁ ꯇꯧꯔꯗꯤ ꯅꯨꯡꯉꯥꯏꯕꯀꯣ꯫ ꯑꯗꯨꯒ ꯅꯔꯨꯡ ꯈꯠꯅꯤ ꯅꯨꯏ ꯍꯩꯃꯨꯕꯤ ꯍꯥꯏꯕꯗꯤ? ꯅꯪꯒ ꯑꯩꯒ, ꯅꯪꯕꯨ ꯑꯩꯅ ꯎꯏ ꯍꯥꯏꯕ꯫ ꯁꯣꯏꯗꯕꯅꯤ, ꯏꯌꯥꯝꯕ ꯀꯣꯏꯟꯁꯟ ꯎꯔꯗꯤ꯫ ꯁꯦ, ꯃꯅꯤꯄꯨꯔꯤ ꯑꯣꯏꯅ ꯇꯧꯁꯤꯁꯦ꯫ ꯀꯔꯤ ꯀꯥꯟꯅꯕꯗ? ꯃꯅꯤꯄꯨꯔ ꯏꯁꯩ ꯇꯧꯁꯤ꯫ ꯃꯅꯤꯄꯨꯔꯤ ꯅꯪ ꯈ꯭ꯋꯥꯏ ꯐꯥꯕꯗꯣ ꯀꯩꯅꯣ? ꯃꯅꯤꯄꯨꯔꯤ꯫ ꯏꯆꯦꯒꯤ꯫ ꯏꯆꯦꯒꯤ ꯈꯤꯇꯪ? ꯍꯜꯂꯛꯈꯣ ꯍꯥꯏꯕꯗꯣ ꯈꯪꯉꯣ? ꯍꯜꯂꯛꯈꯣ ꯑꯃꯨꯛꯇꯪ ꯏꯔꯥꯜꯁꯦ ꯌꯥꯖꯔꯦ꯫ ꯍꯜꯂꯛꯈꯣ ꯍꯥꯏꯕꯗꯤ ꯀꯩꯅꯣ? ꯍꯜꯂꯛꯈꯣ ꯍꯥꯏꯕꯗꯤ? ꯍꯜꯂꯛꯈꯣ ꯍꯥꯏꯔꯗꯤ, ꯑꯩꯒꯤ ꯃꯅꯥꯛꯇ ꯍꯜꯂꯛꯑꯣ ꯍꯥꯏꯕ꯫ ꯑꯃꯨꯛꯇꯪ ꯍꯥꯏꯕꯗꯤ? ꯑꯃꯨꯛꯇꯪ ꯍꯥꯏꯔꯗꯤ ꯂꯥꯛꯑꯣ ꯍꯥꯏꯕ꯫ ꯑꯣ꯫ ꯏꯔꯥꯜꯁꯦ ꯌꯥꯖꯔꯦ ꯍꯥꯏꯕꯗꯤ? ꯌꯥꯖꯔꯦ ꯍꯥꯏꯔꯗꯤ ꯅꯪꯉꯣꯟꯗ ꯇꯧꯕ ꯈꯨꯗꯤꯡꯗꯣ ꯑꯗꯨ ꯆꯨꯝꯃꯤ, ꯆꯨꯝꯃꯤ꯫ ꯌꯥꯖꯔꯦ꯫ ꯑꯗꯨꯒ ꯏꯔꯥꯜꯁꯦ ꯌꯥꯖꯔꯦ, ꯅꯍꯥꯛ ꯌꯥꯎꯗ꯭ꯔꯥ ꯂꯦꯜꯂꯤꯕ ꯍꯥꯏꯕꯗꯤ ꯀꯩꯅꯣ? ꯅꯍꯥꯛ ꯌꯥꯎꯗꯅ ꯅꯦꯜꯂꯤ ꯍꯥꯏꯕ꯫ ꯂꯦꯜꯂꯤ ꯑꯩꯒꯤ ꯄꯨꯟꯁꯤꯁꯦ꯫ ꯀꯣ? ꯄꯨꯟꯁꯤꯁꯦ꯫ ꯑꯗꯨꯒ ꯂꯣꯏꯁꯤꯜꯂꯛꯄꯁꯤꯗ, ꯕꯣꯅꯦꯝ, ꯑꯩꯈꯣꯏ ꯏꯆꯤꯟ ꯏꯅꯥꯎ ꯏꯁꯩ ꯑꯃ ꯁꯛꯂꯛꯀꯦꯕꯀꯣ꯫ ꯍꯜꯂꯛꯈꯣ ꯁꯛꯁꯤꯀꯣ꯫ ꯋꯥꯟ, ꯇꯨ, ꯊ꯭ꯔꯤ꯫ ꯍꯜꯂꯛꯈꯣ ꯑꯃꯨꯛꯇꯪ ꯌꯥꯖꯔꯦ, ꯌꯥꯖꯔꯦ꯫ ꯍꯜꯂꯛꯈꯣ ꯑꯃꯨꯛꯇꯪ ꯏꯔꯥꯜꯁꯦ ꯌꯥꯖꯔꯦ, ꯅꯍꯥꯛ ꯌꯥꯎꯗ ꯂꯦꯜꯂꯤꯕ ꯄꯨꯟꯁꯤꯁꯦ ꯍꯤꯡꯂꯝꯈꯣ ꯅꯪꯅ꯫ ꯌꯥꯔꯦꯀꯣ? ꯌꯥꯔꯦ꯫ ꯆꯠꯅꯤꯡꯉꯤꯕ? ꯁꯛꯀꯨꯝꯁꯦ꯫ ꯑꯗꯨꯗꯤ ꯃꯌꯥꯝ, ꯌꯥꯗ꯭ꯔꯦ꯫ ꯕꯣꯅꯦꯝꯒ ꯉꯁꯤꯒꯤ ꯕ꯭ꯂꯣꯛꯁꯤꯗꯤ ꯕꯣꯅꯦꯝꯒ ꯄꯨꯟꯕꯒꯤꯗꯤ ꯁꯤ ꯁ꯭ꯋꯥꯏꯗ ꯂꯣꯏꯁꯤꯜꯂꯒꯦꯕꯀꯣ꯫ ꯑꯗꯨꯒ ꯃꯊꯪ ꯃꯊꯪ ꯕꯣꯅꯦꯝꯒ ꯄꯨꯟꯕꯁꯨ ꯑꯗꯨꯝ ꯄꯨꯜꯂꯛꯑꯅꯤ꯫ ꯑꯗꯨꯒ ꯗꯦꯠ 23꯫ ꯅꯪ ꯂꯨꯍꯣꯡꯗꯧꯔꯕ ꯑꯃꯨꯛ? ꯅꯨꯄꯤ ꯆꯦꯟꯗꯧꯔꯕ 23ꯗ ꯑꯃꯨꯛ? 23 ꯅꯠꯇꯦ꯫ ꯀꯩꯗꯧꯉꯩꯅꯣ? ꯗꯦꯠ 13, 14 ꯑꯗꯨꯗ ꯀꯣꯏꯕ ꯆꯠꯂꯁꯤ꯫ ꯑꯗꯨꯒ 15ꯗꯤ ꯌꯥꯔꯣꯏ꯫ ꯑꯗꯨꯒꯤꯅꯦꯕ꯫ ꯑꯗꯣ ꯃꯌꯥꯝ, ꯚꯤꯗꯤꯑꯣꯁꯦ ꯁ꯭ꯋꯥꯏꯗ ꯂꯣꯏꯁꯤꯜꯂꯒꯦ꯫ ꯑꯗꯨꯒ ꯑꯩꯈꯣꯏ ꯕꯣꯅꯦꯝꯒꯤ ꯕ꯭ꯂꯣꯛꯁꯇꯁꯨ ꯑꯗꯨꯝ ꯎꯕ ꯐꯪꯖꯔꯅꯤ꯫ ꯑꯩꯈꯣꯏ ꯃꯊꯪ ꯃꯊꯪ ꯕ꯭ꯂꯣꯛ ꯑꯗꯨꯝ ꯁꯦꯝꯒꯠꯂꯛꯑꯅꯦꯕꯀꯣ꯫ ꯑꯦꯛꯇꯤꯡꯒꯨꯝꯕ ꯑꯗꯨꯒꯨꯝꯕꯁꯨ ꯈꯔ ꯌꯥꯎꯔꯛꯑꯅꯤ꯫ ꯑꯗꯨꯒ ꯃꯌꯥꯝꯅ ꯅꯨꯡꯁꯤꯕꯤꯗꯨꯅ ꯁꯕꯁꯀ꯭ꯔꯥꯏꯕ ꯇꯧꯗꯕ ꯌꯥꯎꯔꯝꯃꯗꯤ ꯃꯌꯥꯝꯁꯨ ꯁꯕꯁꯀ꯭ꯔꯥꯏꯕ ꯇꯧꯕꯤꯔꯝꯃꯨꯀꯣ꯫ ꯕꯣꯅꯦꯝ ꯑꯗꯨꯒ ꯅꯨꯡꯁꯤꯕꯤꯔꯗꯤ ꯅꯈꯣꯏꯁꯨ ꯂꯩꯁꯥꯕꯤ ꯑꯣꯏꯔꯁꯨ ꯌꯥꯏ꯫ ꯃꯧ ꯑꯣꯏꯔꯁꯨ ꯌꯥꯏ꯫ ꯅꯠꯇꯦ, ꯑꯦꯜꯕꯝ ꯀꯨꯝꯅꯕ꯫ ꯑꯗꯣ ꯃꯌꯥꯝ, ꯕꯣꯅꯦꯝꯒꯤ ꯑꯦꯜꯕꯝ ꯀꯨꯝꯅꯕ ꯀꯟꯅ ꯊꯤꯔꯤ꯫ ꯕꯖꯥꯔꯗꯁꯨ ꯊꯤꯕꯅꯤ, ꯐꯪꯗꯦ, ꯍꯅꯨꯕꯤ ꯉꯥꯛꯇ꯫ ꯑꯗꯣ ꯅꯪ ꯉꯥꯛꯇ, ꯅꯪ꯫ ꯍꯣꯏ, ꯂꯩꯁꯥꯗ ꯇꯥꯒꯅꯤ꯫ ꯑꯗꯨ ꯃꯌꯥꯝ, ꯚꯤꯗꯤꯑꯣꯁꯦ ꯁ꯭ꯋꯥꯏꯗ ꯂꯣꯏꯁꯤꯜꯂꯒꯦ꯫ ꯂꯣꯏꯁꯤꯜꯂꯁꯤ ꯇꯥ꯫ ꯂꯣꯏꯁꯤꯜꯂꯦ꯫ ꯕꯥꯏ ꯕꯥꯏ꯫